ꯂꯝꯗ ꯃꯁꯤ ꯈꯥꯡꯄꯣꯛꯇ ꯂꯩꯔꯤꯕ ꯄꯂꯦꯝ ꯃꯔꯤ ꯀꯌꯥ ꯑꯗꯨ ꯑꯩꯈꯣꯏꯒꯤ ꯏꯃꯥ ꯃꯥꯏꯕꯤꯁꯤꯡꯅ ꯁꯥꯔꯤꯕ ꯖꯒꯣꯏꯁꯤꯒꯤ ꯃꯇꯨꯡꯗ ꯅꯪꯒꯤ ꯆꯍꯤ ꯐꯖ ꯐꯖꯅ ꯁꯤꯜꯂꯤꯕ ꯑꯗꯨꯒꯤ ꯃꯇꯨꯡ ꯏꯜꯂꯗꯅ ꯏꯆꯥ ꯏꯁꯨꯒꯤꯁꯨ ꯖꯒꯣꯏ ꯌꯦꯡꯕꯤꯌꯨ ꯑꯗꯨꯒ ꯑꯩꯈꯣꯏꯒꯤ ꯑꯍꯥꯟꯕꯒꯤ ꯁꯣꯔꯣꯒꯤ ꯖꯒꯣꯏꯒꯤ ꯑꯁꯤꯁꯨ ꯌꯥꯎꯕꯤꯌꯨ ꯍꯥꯏꯕ ꯂꯝꯗ ꯃꯁꯤ ꯏꯃꯥ ꯏꯕꯦꯟ ꯏꯆꯤꯜ ꯏꯅꯥꯎ ꯀꯌꯥ ꯄꯨꯛꯅꯤꯡ ꯈꯨꯗꯥꯡ ꯄꯥꯏꯗꯨꯅ ꯆꯤꯡꯊꯣꯛꯄ ꯉꯥꯏꯕꯤꯒꯅꯨ ꯑꯩꯈꯣꯏꯒꯤ ꯆꯤꯡꯎ ꯂꯥꯏ ꯌꯥꯝ ꯏꯪꯅ ꯆꯤꯡꯅ ꯍꯔꯥꯎꯃꯤꯟꯅꯁꯤ ꯈꯨꯗꯥꯡ ꯄꯥꯏꯕ ꯉꯥꯏꯕꯤꯒꯅꯨ ꯂꯥꯏꯒꯤ ꯃꯃꯩ ꯀꯠꯄ ꯍꯥꯏꯕꯗꯨ ꯀꯧꯏ ꯑꯗꯨꯅ ꯅꯨꯡꯁꯤꯖꯔꯕ ꯂꯝꯗ ꯃꯁꯤꯒꯤ ꯏꯃꯥ ꯏꯕꯦꯟꯁꯤꯡ ꯑꯗꯨꯅ ꯅꯪꯒꯤ ꯆꯔꯦ ꯐꯖ ꯐꯖꯕꯗꯣ ꯅꯆꯥꯅꯁꯨꯁꯤꯡꯒꯤ ꯀꯨꯝꯍꯩꯁꯨ ꯌꯦꯡꯕꯤꯌꯨ ꯂꯥꯏꯒꯤ ꯊꯧꯒꯜꯁꯨ ꯇꯧꯃꯤꯟꯅꯁꯤ ꯍꯥꯏꯗꯅ ꯏꯄꯥꯆꯥ ꯆꯪꯉꯧ ꯃꯐꯝꯗ ꯅꯨꯡꯁꯤꯖꯔꯤ Dạ miền Nam ra